ꯃꯔꯨꯞ ꯃꯌꯥꯝꯕꯨ ꯏꯃꯥꯒꯤ ꯆꯥꯛꯈꯨꯝꯅ ꯈꯨꯔꯨꯝꯖꯔꯤ꯫ ꯑꯩꯅ ꯉꯁꯤ, ꯑꯩꯈꯣꯏꯅꯗꯤ ꯀꯣꯉꯧꯌꯦꯟ ꯍꯥꯏꯅ ꯈꯪꯅꯩꯀꯣ, ꯃꯁꯤꯒꯤ ꯃꯅꯥꯁꯦ꯫ ꯑꯗꯣꯝꯅ ꯑꯗꯣꯝꯒꯤ ꯂꯝꯗ ꯀꯔꯤ ꯍꯥꯏꯅ ꯍꯥꯏꯅꯕꯒꯦ ꯍꯥꯏꯕꯗꯨ ꯀꯣꯃꯦꯟꯗ ꯏꯔꯒ ꯍꯥꯏꯕꯤꯔꯛꯎ꯫ ꯃꯁꯤ ꯏꯪꯂꯤꯁꯇꯗꯤ ꯃꯂꯥꯕꯥꯔ ꯁ꯭ꯄꯤꯅꯁꯁꯨ ꯀꯧꯏ, ꯍꯤꯟꯗꯤꯗꯗꯤ ꯄꯨꯏ ꯁꯥꯛ ꯍꯥꯏꯅꯁꯨ ꯀꯧꯏꯀꯣ꯫ ꯎꯕꯤꯔꯤꯕ ꯐꯣꯇꯣꯁꯦ ꯃꯁꯤꯗ ꯌꯥꯎꯔꯤꯕꯁꯤꯅꯤ꯫ ꯑꯗꯣ ꯑꯩꯅ ꯃꯁꯤ ꯍꯧꯖꯤꯛ ꯁꯦꯝꯃꯒ ꯊꯝꯖꯔꯦꯀꯣ꯫ ꯑꯗꯣ ꯃꯌꯥꯟꯁꯤꯡꯁꯦ, ꯑꯂꯨꯁꯨ ꯂꯩꯔꯦ, ꯇꯤꯜꯍꯧ ꯆꯅꯝ, ꯑꯗꯨꯒ ꯃꯁꯤꯗ ꯉꯥ ꯊꯥꯛꯑꯒ ꯊꯣꯡꯂꯒꯗꯤ ꯑꯃꯨꯛ ꯍꯦꯟꯅ ꯍꯥꯎꯏ꯫ ꯑꯗꯣꯝꯅ ꯊꯥꯛꯅꯤꯡꯕ ꯃꯔꯣꯏ ꯃꯄꯥꯡ ꯑꯗꯨꯝ ꯊꯥꯛꯄꯤꯌꯨ꯫ ꯃꯁꯤ ꯂꯩꯖꯔꯦ꯫ ꯑꯗꯨꯒ ꯑꯃꯨꯛ ꯑꯩꯅ ꯃꯅꯥꯁꯦ ꯀꯛꯑꯒ ꯊꯝꯖꯔꯦꯀꯣ꯫ ꯑꯗꯨꯒ ꯚꯤꯗꯤꯑꯣꯁꯤꯒꯤ ꯃꯅꯨꯡꯗ ꯍꯥꯏꯔꯤꯕ ꯄꯣꯠ ꯑꯁꯤ ꯆꯥꯕꯗ ꯏꯁꯥꯗ ꯀꯥꯟꯅꯕ ꯚꯤꯇꯥꯃꯤꯟꯁꯤꯡ ꯑꯃꯗꯤ ꯑꯩꯈꯣꯏꯒꯤ ꯀꯔꯝꯅ ꯊꯣꯡꯗꯒꯦ ꯍꯥꯏꯕꯗꯨ ꯑꯩꯅ ꯁꯦꯝꯖꯔꯤ꯫ ꯑꯗꯨ ꯌꯦꯡꯃꯤꯟꯅꯔꯁꯤ꯫ ꯑꯩꯅ ꯍꯧꯖꯤꯛ ꯈꯥꯡꯁꯦ ꯂꯧꯔꯕ ꯃꯇꯨꯡ, ꯈꯥꯡꯁꯤꯗ ꯑꯩꯈꯣꯏ ꯊꯥꯎ ꯍꯥꯞꯄꯕ ꯃꯇꯨꯡ ꯁꯥꯔꯒ ꯁꯣꯌꯥꯕꯤꯟꯁꯦ ꯑꯩꯅ ꯇꯤꯡꯊꯣꯛꯑ ꯊꯝꯖꯕꯅꯤ꯫ ꯃꯁꯤ ꯍꯥꯞꯆꯔꯦꯀꯣ꯫ ꯑꯇꯤꯡꯕ ꯁꯣꯌꯥꯕꯤꯟꯅꯤ꯫ ꯁꯣꯌꯥꯕꯤꯟꯁꯤꯁꯨ ꯆꯥꯕꯗ ꯌꯥꯝꯅ ꯀꯥꯟꯅꯕ ꯄꯣꯠꯅꯤ꯫ ꯑꯗꯣ ꯁꯣꯌꯥꯕꯤꯟ ꯂꯩꯕ ꯃꯇꯝꯗ ꯑꯩꯈꯣꯏ ꯑꯁꯦꯡꯕ ꯑꯩꯈꯣꯏ ꯌꯦꯡꯉꯒ ꯂꯩꯕꯤꯌꯨ꯫ ꯅꯨꯡ ꯍꯋꯥꯏꯗꯒꯤ ꯁꯦꯝꯕꯅꯤꯀꯣ ꯁꯣꯌꯥꯕꯤꯟꯁꯤ꯫ ꯑꯗꯨꯒ ꯑꯃꯨꯛ ꯑꯩꯈꯣꯏ ꯇꯤꯜꯍꯧ ꯍꯥꯞꯆꯔꯦ, ꯖꯤꯔꯥ, ꯇꯦꯖꯄꯥꯠ, ꯃꯁꯤꯁꯦ ꯍꯥꯞꯆꯔꯒ ꯑꯩꯅ ꯉꯧꯖꯔꯦ꯫ ꯑꯗꯨꯒ ꯁꯤꯡꯒ ꯆꯅꯝꯒ ꯑꯁꯨꯕ ꯈꯔꯁꯨ ꯍꯥꯞꯆꯔꯦ, ꯃꯣꯔꯣꯛ ꯑꯇꯦꯛꯄ ꯈꯔ꯫ ꯃꯁꯤ ꯐꯖꯅ ꯃꯤꯛꯁ ꯇꯧꯔꯒ ꯉꯥꯏꯍꯥꯛꯇꯪ ꯃꯨꯟꯅꯕ ꯉꯧꯕꯤꯔꯣ ꯃꯔꯣꯏ ꯃꯄꯥꯡ ꯑꯁꯤ꯫ ꯃꯁꯤꯗ ꯑꯩꯅ ꯍꯧꯖꯤꯛ ꯒꯔꯝ ꯃꯁꯥꯂꯥ, ꯃꯣꯔꯣꯛ ꯄꯥꯎꯗꯔ, ꯖꯤꯔꯥ ꯄꯥꯎꯗꯔ, ꯐꯗꯤꯒꯣꯝ ꯃꯔꯨ, ꯃꯁꯤꯁꯤꯡꯁꯤ ꯍꯥꯞꯆꯤꯟꯖꯔꯦ꯫ ꯃꯁꯥꯂꯥꯁꯤꯡꯁꯤ ꯃꯤꯛꯁ ꯇꯧꯔꯒ ꯉꯥꯏꯍꯥꯛꯇꯪ ꯉꯧꯈꯤꯁꯤ꯫ ꯑꯂꯨꯁꯦ ꯐꯨꯠꯇꯕ ꯑꯂꯨꯅꯤ, ꯑꯇꯦꯛꯄ ꯑꯂꯨꯅꯤ꯫ ꯁꯨꯃꯥꯏꯅ ꯁꯥꯡꯂꯞ ꯁꯥꯡꯂꯞ ꯇꯧꯅ ꯁꯣꯏꯔꯒ ꯑꯁꯤꯁꯨ ꯍꯥꯞꯆꯤꯟꯖꯔꯦ꯫ ꯍꯧꯖꯤꯛ ꯑꯂꯨꯁꯦ ꯉꯥꯏꯍꯥꯛ ꯉꯧꯈꯤꯁꯤ꯫ ꯑꯗꯣ ꯑꯂꯨ ꯈꯛꯇ ꯅꯠꯇꯅ ꯃꯁꯤꯗ ꯈꯥꯃꯦꯟ ꯕꯥꯔꯃꯥꯁꯤꯀꯥ ꯍꯥꯞꯄꯤꯔꯕꯁꯨ ꯌꯥꯏ꯫ ꯑꯗꯒꯤ ꯑꯩꯅꯁꯨ ꯍꯥꯏꯖꯈ꯭ꯔꯦ, ꯉꯥ ꯍꯥꯞꯄꯒ ꯉꯧꯔꯕꯗꯤ ꯌꯥꯝ ꯍꯦꯜꯂꯤꯀꯣ ꯍꯥꯎꯕ꯫ ꯑꯗꯨꯒ ꯑꯩꯅ ꯀꯥꯁꯟꯅꯅꯕ ꯏꯁꯤꯡ ꯈꯤꯇꯪ ꯍꯥꯞꯂꯕ ꯃꯇꯨꯡ ꯃꯈꯨꯝꯁꯦ ꯉꯥꯏꯍꯥꯛꯇꯪ ꯃꯤꯅꯤꯠ 1ꯃꯨꯛꯇꯪ ꯈꯨꯝꯂꯒ ꯊꯝꯁꯤ꯫ ꯑꯗꯨꯒ ꯑꯩꯈꯣꯏ ꯃꯍꯤꯁꯤꯡꯁꯦ ꯂꯣꯏꯅ ꯆꯨꯞꯁꯟꯈꯔꯦ꯫ ꯑꯗꯣ ꯃꯁꯤ ꯑꯃꯨꯛ ꯉꯥꯏꯍꯥꯛꯇꯪ ꯑꯣꯠꯂꯕ ꯃꯇꯨꯡꯗ ꯑꯩꯈꯣꯏꯅ ꯍꯧꯖꯤꯛ ꯃꯅꯥ ꯑꯁꯤ ꯍꯥꯞꯆꯤꯜꯂꯁꯤꯀꯣ, ꯀꯣꯡꯍꯧꯌꯦꯟ ꯃꯅꯥ꯫ ꯃꯁꯤ ꯍꯧꯖꯤꯛꯇꯤ ꯈꯥꯡꯁꯤ ꯕꯤꯛ ꯊꯜꯂꯤ ꯍꯥꯞꯄ ꯃꯇꯝꯗ꯫ ꯑꯗꯨ ꯑꯩꯈꯣꯏ ꯉꯥꯏꯍꯥꯛ ꯉꯧꯔꯕ ꯃꯇꯨꯡ ꯂꯣꯏꯅ ꯄꯠꯊꯈꯤꯅꯤ꯫ ꯉꯥꯏꯍꯥꯛ ꯈꯨꯝꯃꯒ ꯊꯝꯃꯁꯤ꯫ ꯑꯩꯒꯤ ꯆꯦꯅꯦꯜ ꯑꯁꯤ ꯁꯕꯁꯀ꯭ꯔꯥꯏꯞ ꯇꯧꯕꯤꯌꯨ, ꯕꯦꯜ ꯑꯥꯏꯀꯟꯗꯨꯒ ꯅꯝꯕꯤꯔꯝꯃꯨ ꯃꯊꯪꯒꯤ ꯚꯤꯗꯤꯑꯣ ꯑꯗꯣꯝꯗ ꯐꯪꯅꯕꯒꯤꯗꯃꯛ꯫ ꯃꯤꯅꯤꯠ 1ꯃꯨꯛ ꯃꯈꯨꯝꯁꯦ ꯈꯨꯝꯂꯕ ꯃꯇꯨꯡ ꯑꯩꯅ ꯃꯈꯨꯝ ꯂꯧꯊꯣꯛꯆꯔꯦ꯫ ꯑꯗꯨꯒ ꯍꯧꯖꯤꯛ ꯌꯦꯡꯕ ꯃꯇꯝꯗ ꯃꯅꯥ ꯑꯁꯤ ꯐꯖꯅ ꯄꯠꯊꯈ꯭ꯔꯦ꯫ ꯑꯗꯣ ꯍꯧꯖꯤꯛ ꯐꯖꯅ ꯃꯤꯛꯁ ꯇꯧꯁꯜꯂꯁꯤ꯫ ꯑꯩꯈꯣꯏꯅ ꯃꯁꯤꯒꯤ ꯃꯅꯥ ꯑꯁꯤꯗ ꯚꯤꯇꯥꯃꯤꯟ ꯌꯥꯝ ꯃꯔꯥꯡ ꯀꯥꯏꯅ ꯐꯪꯉꯤ꯫ ꯀꯦꯜꯁꯤꯌꯝ, ꯃꯦꯒꯅꯦꯁꯤꯌꯝ, ꯚꯤꯇꯥꯃꯤꯟ ꯁꯤ ꯃꯔꯥꯡ ꯀꯥꯏꯅ ꯌꯥꯎꯏ꯫ ꯑꯩꯅ ꯍꯧꯖꯤꯛ ꯁꯣꯌꯥꯕꯤꯟ ꯑꯁꯤ ꯍꯥꯞꯆꯤꯟꯖꯔꯦ꯫ ꯁꯣꯌꯥꯕꯤꯟ ꯍꯥꯞꯄꯁꯤꯅꯁꯨ ꯃꯍꯥꯎ ꯑꯁꯤ ꯍꯦꯟꯒꯠꯍꯜꯂꯤ꯫ ꯑꯗꯨꯒ ꯌꯥꯏꯉꯪ ꯈꯔꯒ ꯍꯥꯞꯆꯔꯦ꯫ ꯌꯥꯏꯉꯪ ꯑꯁꯤ ꯑꯗꯣꯝꯒꯤ ꯄꯣꯠꯇꯨꯒꯤ ꯌꯥꯝꯕꯗꯨꯒꯤ ꯃꯇꯨꯡ ꯏꯟꯅ ꯍꯥꯞꯄꯤꯌꯨ꯫ ꯑꯗꯨ ꯐꯖꯅ ꯃꯁꯤ ꯃꯤꯛꯁ ꯇꯧꯁꯤꯟꯖꯔꯦ꯫ ꯑꯩꯅ ꯍꯧꯖꯤꯛ ꯃꯁꯤ ꯆꯥꯕ ꯃꯇꯝꯗ ꯑꯩꯈꯣꯏ ꯍꯛꯆꯥꯡꯒꯤ ꯏꯁꯥ ꯕꯣꯗꯤꯗ ꯌꯥꯎꯔꯤꯕ ꯁꯔꯨ ꯄꯣꯂꯥꯡ ꯑꯁꯤꯀꯣ, ꯕꯣꯟꯁ ꯑꯁꯤ ꯌꯥꯝ ꯐꯍꯜꯂꯤ, ꯁ꯭ꯇꯔꯣꯡ ꯑꯣꯏꯍꯜꯂꯤ꯫ ꯑꯗꯨꯅ ꯑꯗꯣꯝꯁꯨ ꯁꯣꯏꯗꯅ ꯆꯥꯕꯤꯌꯨ꯫ ꯑꯗꯨꯒ ꯑꯩꯈꯣꯏꯒꯤ ꯁꯔꯨ ꯁꯔꯥꯡ ꯅꯥꯕꯀꯣ, ꯑꯩꯈꯣꯏ ꯈꯨꯎ ꯅꯥꯕ, ꯈ꯭ꯋꯥꯡ ꯅꯥꯕ, ꯁꯔꯨ ꯁꯔꯥꯡ ꯆꯤꯛꯄ, ꯑꯗꯨꯝꯕ ꯐꯍꯟꯕꯗ ꯃꯇꯦꯡ ꯄꯥꯡꯉꯤ꯫ ꯑꯗꯨ ꯈꯛꯇ ꯅꯠꯇꯅ ꯑꯩꯈꯣꯏꯒꯤ ꯍꯥꯔꯠ ꯑꯁꯤ ꯌꯥꯝꯅ ꯃꯔꯨ ꯑꯣꯏꯕ ꯄꯥꯔꯠꯅꯤ ꯑꯩꯈꯣꯏ ꯃꯤꯑꯣꯏꯕꯒꯤꯀꯣ꯫ ꯃꯁꯤ ꯐꯍꯟꯕ ꯑꯃꯗꯤ ꯕ꯭ꯔꯦꯟ ꯐꯍꯟꯕ, ꯃꯁꯤꯗ ꯃꯇꯦꯡ ꯄꯥꯡꯉꯤ꯫ ꯑꯗꯨꯅ ꯌꯥꯔꯤꯕ ꯃꯈꯩꯗꯤ ꯑꯩꯈꯣꯏꯒꯤ ꯌꯨꯝꯗꯁꯨ ꯃꯔꯥꯡ ꯀꯥꯏꯅ ꯑꯗꯨꯝ ꯐꯪꯅꯩꯀꯣ꯫ ꯃꯁꯦ ꯈꯪꯗꯕ ꯃꯤꯁꯤꯡꯅ ꯌꯥꯝꯕ꯭ꯔꯅ ꯈꯟꯖꯩ ꯆꯥꯕ ꯌꯥꯏ ꯍꯥꯏꯕꯁꯤ꯫ ꯑꯗꯨꯅ ꯍꯧꯖꯤꯛꯇꯤ ꯑꯩꯅ ꯚꯤꯗꯤꯑꯣ ꯑꯁꯤ ꯁꯦꯝꯖꯔꯤ꯫ ꯈꯪꯕꯁꯤꯡꯒꯤꯗꯤ ꯈꯪꯉꯦ, ꯈꯪꯗꯕꯁꯤꯡꯅ ꯃꯁꯤ ꯑꯃꯨꯛꯇꯪ ꯁꯤꯖꯤꯟꯅꯕꯤꯌꯨ꯫ ꯅꯣꯡꯃꯒꯤ ꯑꯩꯈꯣꯏ ꯑꯗꯨꯝ ꯚꯦꯖꯤꯇꯦꯕꯜ, ꯏꯟꯖꯥꯡ ꯅꯥꯄꯤ ꯆꯥꯕꯗ ꯍꯧꯖꯤꯛ ꯍꯥꯏꯔꯤꯕ ꯀꯣꯡꯍꯧꯌꯦꯟ ꯃꯅꯥ ꯑꯁꯤ ꯆꯥꯕ ꯌꯥꯏ, ꯀꯩꯁꯨ ꯇꯧꯗꯦ, ꯌꯥꯝ ꯍꯥꯎꯏ꯫ ꯃꯁꯤ ꯑꯗꯨꯝ ꯆꯥꯕꯤꯌꯨ ꯍꯥꯏꯖꯅꯤꯡꯉꯤ ꯑꯩꯅ꯫ ꯑꯗꯣꯝꯒꯤ ꯏꯁꯥ ꯕꯣꯗꯤ ꯐꯍꯟꯕꯗ ꯃꯇꯦꯡ ꯄꯥꯡꯅꯕꯒꯤꯗꯃꯛꯇ ꯑꯩꯅ ꯍꯧꯖꯤꯛ ꯃꯅꯥ ꯑꯁꯤ ꯊꯨꯝ ꯈꯔ ꯊꯥꯛꯈ꯭ꯔꯕ ꯃꯇꯨꯡꯀꯣ, ꯃꯍꯤꯁꯦ ꯊꯣꯛꯂꯛꯑꯦ ꯊꯨꯝ ꯊꯥꯛꯑꯕ ꯃꯇꯨꯡꯗ꯫ ꯑꯗꯣ ꯍꯧꯖꯤꯛꯁꯦ ꯃꯍꯤ ꯑꯁꯤ ꯀꯪꯗ꯭ꯔꯤ ꯐꯥꯎꯕ ꯃꯈꯨꯝ ꯑꯁꯤ ꯍꯥꯡꯇꯣꯛꯑꯒ ꯉꯧꯈꯤꯁꯤ꯫ ꯑꯗꯣ ꯑꯩꯒꯤꯁꯤ ꯍꯧꯖꯤꯛ ꯂꯣꯏꯁꯤꯟꯖꯔꯦ꯫ ꯑꯗꯣꯝꯁꯨ ꯁꯣꯏꯗꯅ ꯑꯩꯒꯤ ꯅꯤꯌꯣꯝꯁꯤꯗ ꯑꯃꯨꯛꯇꯪ ꯇ꯭ꯔꯥꯏ ꯇꯧꯔꯒ ꯌꯦꯡꯕꯤꯌꯨ, ꯌꯥꯝ ꯍꯥꯎꯕꯅꯤ꯫ ꯑꯗꯣꯝꯅ ꯚꯤꯗꯤꯑꯣ ꯑꯁꯤ ꯂꯣꯏꯕ ꯐꯥꯎꯕ ꯌꯦꯡꯕꯤꯕꯒꯤꯗꯃꯛꯇ ꯊꯥꯒꯠꯆꯔꯤ꯫ ꯑꯩꯒꯤ ꯆꯦꯅꯦꯜ ꯑꯁꯤꯕꯨ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ, ꯕꯦꯜ ꯑꯥꯏꯀꯟꯗꯨꯒ ꯅꯝꯕꯤꯌꯨ꯫ ꯃꯊꯪꯒꯤ ꯚꯤꯗꯤꯑꯣꯗ ꯑꯃꯨꯛ ꯐꯪꯅꯔꯁꯤ꯫ Thank you.